ꯑꯥꯀꯥꯁꯕꯥꯅꯤ ꯏꯝꯐꯥꯜ, ꯅꯌꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯗ ꯉꯁꯤ ꯃꯍꯧꯁꯥꯒꯤ ꯆꯠꯅꯕꯤ ꯑꯃꯁꯨꯡ ꯍꯔꯥꯎ ꯇꯌꯥꯝꯕꯒ ꯂꯣꯏꯅꯅ ꯁꯖꯤꯕꯨ ꯅꯣꯡꯃ ꯄꯥꯟꯕ ꯆꯩꯔꯥꯎꯕ ꯄꯥꯡꯊꯣꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯔꯥꯖ꯭ꯌꯄꯥꯜ ꯑꯖꯌ ꯀꯨꯃꯥꯔ ꯚꯜꯂꯥ ꯑꯃꯁꯨꯡ ꯃꯨꯈ꯭ꯌ ꯃꯟꯇ꯭ꯔꯤ ꯌꯨꯝꯅꯥꯝ ꯈꯦꯝꯆꯥꯟ ꯌꯥꯎꯅ ꯂꯨꯆꯤꯡꯕ ꯀꯌꯥꯅ ꯅꯨꯃꯤꯠꯁꯤꯗ ꯌꯥꯏꯐ ꯄꯥꯎꯖꯦꯜ ꯄꯤꯔꯤ꯫ IEC Programme for Viksit Bharat, Guarantee for Rozgar and Ajeevika Mission Graminꯗ ꯌꯨꯝꯐꯝ ꯑꯣꯏꯕ ꯅꯣꯡꯃꯒꯤ ꯖꯅ ꯁꯝꯕꯥꯗꯀꯤ ꯃꯇꯥꯡꯗ ꯃꯦꯗꯤꯌꯥ ꯗꯥꯏꯂꯣꯒ ꯑꯃ ꯍꯌꯦꯡ ꯏꯝꯐꯥꯜꯗ ꯄꯥꯡꯊꯣꯛꯀꯗꯧꯔꯤ꯫ ꯃꯩ ꯃꯦꯒꯥꯋꯥꯠ 1500 ꯔꯣꯝ ꯄꯨꯊꯣꯛꯀꯗꯕ ꯂꯨꯄꯥ ꯀꯣꯇꯤ 2584 ꯍꯦꯟꯅ ꯆꯪꯅ ꯑꯄꯤꯛꯄ ꯍꯥꯏꯗ꯭ꯔꯣ ꯄꯥꯋꯔ ꯄ꯭ꯔꯣꯖꯦꯛꯁꯤꯡ ꯄꯥꯏꯈꯠꯄ ꯀꯦꯟꯗ꯭ꯔꯒꯤ ꯃꯟꯇ꯭ꯔꯤ ꯃꯟꯗꯜꯅ ꯌꯥꯔꯦ꯫ ꯑꯃꯁꯨꯡ ꯑꯦꯌꯔ ꯏꯟꯗꯤꯌꯥ ꯑꯃꯗꯤ ꯑꯦꯌꯔ ꯏꯟꯗꯤꯌꯥ ꯑꯦꯛꯁꯄ꯭ꯔꯦꯁꯅ ꯉꯁꯤ ꯅꯣꯡꯆꯨꯞ ꯑꯦꯁꯤꯌꯥ ꯂꯝꯗꯝꯗ ꯐ꯭ꯂꯥꯏꯠ 48 ꯍꯟꯒꯠ ꯍꯟꯗ ꯄꯥꯏꯒꯅꯤ꯫ ꯃꯅꯤꯄꯨꯔꯗ ꯉꯁꯤ ꯃꯍꯧꯁꯥꯒꯤ ꯆꯠꯅꯕꯤ ꯑꯃꯁꯨꯡ ꯍꯔꯥꯎ ꯇꯌꯥꯝꯕꯒ ꯂꯣꯏꯅꯅ ꯁꯖꯤꯕꯨ ꯅꯣꯡꯃ ꯄꯥꯟꯕ ꯆꯩꯔꯥꯎꯕ ꯄꯥꯡꯊꯣꯛꯂꯤ꯫ ꯅꯨꯃꯤꯠ ꯑꯁꯤ ꯃꯅꯤꯄꯨꯔꯒꯤ ꯋꯥꯡꯃꯗ ꯂꯩꯕ ꯃꯅꯤꯄꯨꯔꯤꯁꯤꯡ ꯇꯥꯕ ꯃꯐꯝꯁꯤꯡꯗꯁꯨ ꯍꯔꯥꯎ ꯇꯌꯥꯝꯅ ꯄꯥꯡꯊꯣꯛꯅꯔꯤ꯫ ꯃꯊꯦꯜ ꯂꯨꯀꯣꯏ ꯂꯥꯡꯗꯨꯅ ꯆꯥꯃꯤꯟ ꯊꯛꯃꯤꯟꯅꯕ ꯑꯃꯁꯨꯡ ꯈꯨꯗꯣꯜꯄꯣꯠ ꯄꯤꯅꯕꯅ ꯅꯨꯃꯤꯠ ꯑꯁꯤꯒꯤ ꯊꯣꯏꯗꯣꯛꯄ ꯁꯛꯇꯝ ꯑꯣꯏꯔꯤ꯫ ꯅꯨꯡꯊꯤꯜꯗ ꯃꯤꯌꯥꯝꯅ ꯆꯩꯔꯥꯎ ꯆꯤꯡ ꯌꯥꯎꯅ ꯃꯅꯥꯛ ꯅꯛꯄꯗ ꯂꯩꯕ ꯆꯤꯡꯁꯤꯡꯗ ꯀꯥꯕ ꯑꯁꯤꯁꯨ ꯅꯨꯃꯤꯠꯁꯤꯒꯤ ꯑꯈꯟꯅꯕ ꯁꯛꯇꯝ ꯑꯃꯅꯤ꯫ ꯁꯖꯤꯕꯨ ꯅꯣꯡꯃ ꯄꯥꯟꯕ ꯆꯩꯔꯥꯎꯕ ꯂꯥꯛꯄꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯔꯥꯖ꯭ꯌꯄꯥꯜ ꯑꯖꯌ ꯀꯨꯃꯥꯔ ꯚꯜꯂꯥ, ꯃꯨꯈ꯭ꯌ ꯃꯟꯇ꯭ꯔꯤ ꯌꯨꯝꯅꯥꯝ ꯈꯦꯝꯆꯥꯟ, ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇ, ꯃꯟꯇ꯭ꯔꯤꯁꯤꯡ, MLAꯁꯤꯡ, ꯂꯨꯆꯤꯡꯕ ꯀꯌꯥ ꯑꯃꯗꯤ ꯔꯥꯖꯅꯤꯇꯤ ꯗꯣꯜ ꯀꯌꯥꯅ ꯃꯤꯌꯥꯝꯗ ꯌꯥꯏꯐ ꯄꯥꯎꯖꯦꯜ ꯄꯤꯔꯤ꯫ ꯃꯍꯥꯛꯀꯤ ꯄꯥꯎꯖꯦꯜꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯑꯅꯧꯕ ꯆꯍꯤ ꯑꯁꯤꯅ ꯃꯤꯄꯨꯝ ꯈꯨꯗꯤꯡꯃꯛꯇ ꯊꯧꯅꯥ, ꯏꯁꯥꯅ ꯏꯁꯥꯕꯨ ꯊꯥꯖꯕ ꯑꯃꯁꯨꯡ ꯁꯦꯕꯥꯒꯤ ꯋꯥꯈꯜꯂꯣꯟ ꯍꯦꯟꯅ ꯆꯦꯠꯁꯤꯜꯍꯜꯂꯁꯅꯨ꯫ ꯃꯍꯥꯛꯅ ꯍꯥꯏ, ꯃꯁꯤꯅ ꯖꯥꯇꯤ ꯑꯁꯤꯕꯨ ꯁꯦꯝꯒꯠꯄꯗ ꯑꯩꯈꯣꯏ ꯄꯨꯝꯅꯃꯛꯅ ꯍꯣꯠꯅꯔꯤꯕ ꯑꯗꯨꯁꯨ ꯍꯦꯟꯅ ꯈꯣꯡꯖꯦꯜ ꯌꯥꯡꯁꯤꯟꯍꯟꯕ ꯑꯣꯏꯔꯁꯅꯨ꯫ ꯄꯥꯎꯖꯦꯜ ꯑꯃꯗ ꯔꯥꯖ꯭ꯌꯄꯥꯜ ꯑꯖꯌ ꯀꯨꯃꯥꯔ ꯚꯜꯂꯥꯅ ꯍꯥꯏ, ꯁꯖꯤꯕꯨ ꯅꯣꯡꯃ ꯄꯥꯟꯕ ꯆꯩꯔꯥꯎꯕꯅ ꯂꯥꯛꯄꯗ ꯔꯥꯖ꯭ꯌ ꯑꯁꯤꯒꯤ ꯃꯤꯌꯥꯝꯗ ꯑꯅꯧꯕ ꯑꯁꯥꯒꯤ ꯌꯦꯅꯤꯡ ꯍꯨꯟꯕ ꯑꯣꯏꯔꯁꯅꯨ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏ, ꯅꯨꯃꯤꯠ ꯑꯁꯤꯅ ꯂꯥꯛꯄꯗ ꯔꯥꯖ꯭ꯌ ꯑꯁꯤꯒꯤ ꯃꯤꯌꯥꯝꯗ ꯑꯅꯧꯕ ꯑꯁꯥ ꯑꯃꯁꯨꯡ ꯄꯥꯡꯒꯜ ꯍꯥꯞꯇꯨꯅ ꯆꯥꯎꯈꯠꯄꯒꯤ ꯂꯝꯕꯤꯗ ꯑꯅꯧꯕ ꯈꯣꯡꯀꯥꯞ ꯊꯥꯡꯕ ꯉꯝꯕ ꯑꯣꯏꯔꯁꯅꯨ꯫ ꯃꯍꯥꯛꯀꯤ ꯄꯥꯎꯖꯦꯜꯗ ꯃꯅꯤꯄꯨꯔ ꯕꯤꯙꯥꯟ ꯁꯚꯥ ꯑꯙ꯭ꯌꯛꯁ ꯊꯣꯛꯆꯣꯝ ꯁꯇ꯭ꯌꯕ꯭ꯔꯇꯅ ꯍꯥꯏ, ꯅꯨꯃꯤꯠ ꯑꯁꯤ ꯃꯊꯦꯜ ꯂꯨꯀꯣꯏ ꯂꯥꯡꯕ, ꯌꯨꯝ ꯀꯩ ꯁꯦꯡꯗꯣꯛꯄ ꯑꯃꯗꯤ ꯆꯤꯡ ꯀꯥꯕ ꯈꯛ ꯅꯠꯇꯅ ꯑꯩꯈꯣꯏꯒꯤ ꯄꯨꯟꯁꯤꯒꯤ ꯑꯅꯧꯕ ꯈꯣꯡꯆꯠ ꯑꯃ ꯍꯧꯕꯒꯤ ꯇꯥꯡꯀꯛꯅꯤ ꯑꯃꯗꯤ ꯅꯨꯃꯤꯠ ꯑꯁꯤꯅ ꯂꯥꯛꯄꯗ ꯑꯩꯈꯣꯏꯒꯤ ꯑꯄꯨꯟꯕꯒꯤ ꯁꯛꯇꯝ ꯑꯗꯨ ꯍꯦꯟꯅ ꯆꯦꯠꯁꯤꯟꯍꯟꯕ ꯑꯣꯏꯔꯁꯅꯨ꯫ ꯂꯣꯛ ꯁꯚꯥꯒꯤ MP doctor ꯑꯉꯣꯝꯆꯥ ꯕꯤꯃꯣꯜ ꯑꯀꯣꯏꯖꯝꯅꯁꯨ ꯆꯩꯔꯥꯎꯕ ꯅꯨꯃꯤꯠꯀ ꯃꯔꯤ ꯂꯩꯅꯅ ꯌꯥꯏꯐ ꯄꯥꯎꯖꯦꯜ ꯄꯤꯔꯛꯂꯤ꯫ ꯄꯥꯎꯖꯦꯜ ꯑꯃꯗ ꯗꯥꯛꯇꯔ ꯕꯤꯃꯣꯜꯅ ꯍꯥꯏ, ꯑꯅꯧꯕ ꯆꯍꯤ ꯑꯁꯤꯗ ꯏꯁꯥ ꯏꯁꯥꯒꯤ ꯏꯃꯨꯡ ꯃꯅꯨꯡꯒꯤ ꯑꯃꯁꯨꯡ ꯂꯩꯕꯥꯛ ꯃꯤꯌꯥꯝꯒꯤ ꯑꯣꯏꯕ ꯈꯨꯟꯅꯥꯏꯒꯤ ꯄꯨꯟꯁꯤ ꯇꯪꯗꯨ ꯂꯩꯇꯥꯕ, ꯅꯨꯡꯉꯥꯏ ꯌꯥꯏꯐꯕ ꯑꯣꯏꯔꯁꯅꯨ꯫ ꯀꯦꯟꯗ꯭ꯔꯒꯤ ꯍꯥꯟꯅꯒꯤ ꯔꯥꯖ꯭ꯌ ꯃꯟꯇ꯭ꯔꯤ ꯗꯥꯛꯇꯔ ꯔꯥꯖꯀꯨꯃꯥꯔ ꯔꯟꯖꯟ ꯁꯤꯡ, MLAꯁꯤꯡ SS ꯑꯣꯂꯤꯁ, ꯀꯣꯡꯈꯥꯝ ꯔꯣꯕꯤꯟꯗ꯭ꯔꯣ, ꯊꯧꯅꯥꯎꯖꯝ ꯕꯁꯟꯇꯀꯨꯃꯥꯔ ꯑꯃꯁꯨꯡ ꯇꯣꯡꯕ꯭ꯔꯝ ꯔꯣꯕꯤꯟꯗ꯭ꯔꯣꯅꯁꯨ ꯆꯩꯔꯥꯎꯕꯒ ꯃꯔꯤ ꯂꯩꯅꯅ ꯃꯤꯌꯥꯝꯗ ꯌꯥꯏꯐ ꯄꯥꯎꯖꯦꯜ ꯄꯤꯔꯤ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯅꯁꯨ ꯁꯖꯤꯕꯨ ꯅꯣꯡꯃ ꯄꯥꯟꯕ ꯆꯩꯔꯥꯎꯕꯅ ꯂꯥꯛꯄꯗ ꯃꯤꯌꯥꯝꯗ ꯌꯥꯏꯐ ꯄꯥꯎꯖꯦꯜ ꯄꯤꯔꯤ꯫ IEC Programme for Viksit Bharat Guarantee for Rozgar and Ajeevika Mission Graminꯗ ꯌꯨꯝꯐꯝ ꯑꯣꯏꯕ ꯅꯣꯡꯃꯒꯤ ꯑꯣꯏꯕ ꯖꯅꯁꯝꯕꯥꯗ ꯄꯕ꯭ꯂꯤꯛ ꯑꯥꯎꯠꯔꯤꯆꯀꯤ ꯃꯇꯥꯡꯗ ꯃꯦꯗꯤꯌꯥ ꯗꯥꯏꯂꯣꯒ ꯑꯃ ꯍꯌꯦꯡ ꯏꯝꯐꯥꯜꯒꯤ ꯑꯋꯥꯡ AOCꯗ ꯂꯩꯕ ꯀ꯭ꯂꯥꯁꯤꯛ ꯍꯣꯇꯦꯜꯗ ꯄꯥꯡꯊꯣꯛꯀꯗꯧꯔꯤ꯫ ꯊꯧꯔꯝ ꯑꯁꯤꯒꯤ ꯄꯥꯟꯗꯝꯗꯤ VB-G ꯔꯥꯝꯖꯤꯒꯤ ꯃꯇꯥꯡꯗ ꯃꯦꯗꯤꯌꯥꯒꯤ ꯃꯤꯍꯨꯠꯁꯤꯡꯒ ꯋꯥꯔꯤ ꯁꯥꯟꯅꯗꯨꯅ ꯚꯥꯞ ꯇꯥꯃꯤꯟꯅꯕ ꯍꯦꯟꯒꯠꯍꯟꯕ ꯑꯃꯁꯨꯡ ꯃꯤꯌꯥꯝꯗ ꯍꯦꯟꯅ ꯃꯄꯨꯡ ꯐꯥꯅ ꯈꯪꯍꯟꯅꯕ ꯍꯣꯠꯅꯕꯅꯤ꯫ ꯔꯥꯖ꯭ꯌꯒꯤ Commissioner Rural Development and Panchayati Raj Shri Sumanta ꯁꯤꯡꯍꯅ ꯀꯤꯅꯣꯠ address ꯄꯤꯒꯅꯤ꯫ ꯃꯍꯧꯁꯥꯒꯨꯝꯅ ꯉꯁꯤꯁꯨ ꯏꯝꯐꯥꯜ ꯖꯤꯔꯤꯕꯥꯝ ꯂꯝꯕꯤꯗ ꯄꯣꯠꯆꯩ ꯊꯟꯅ ꯌꯥꯎꯕ ꯒꯥꯔꯤ 67 ꯉꯁꯤ ꯑꯉꯟꯕꯗ ꯏꯝꯐꯥꯜꯒꯤꯗꯃꯛ ꯖꯤꯔꯤꯕꯥꯝ ꯊꯥꯗꯣꯛꯈ꯭ꯔꯦ꯫ ꯑꯩꯈꯣꯏꯒꯤ ꯖꯤꯔꯤꯕꯥꯝ ꯄꯥꯎꯃꯤꯅ ꯍꯥꯏ, ꯉꯥꯛ ꯁꯦꯟꯕꯒꯤ ꯑꯀꯟꯕ ꯆꯦꯛꯁꯤꯟ ꯊꯧꯔꯥꯡꯒ ꯂꯣꯏꯅꯅ ꯏꯝꯐꯥꯜ ꯇꯝꯅ ꯊꯣꯛꯈꯤꯕ ꯒꯥꯔꯤꯁꯤꯡ ꯑꯗꯨꯒꯤ ꯃꯅꯨꯡꯗ LPG tanker ꯇꯔꯦꯠ, ꯄꯦꯇ꯭ꯔꯣꯜ ꯑꯃꯁꯨꯡ ꯗꯤꯖꯜ 24 24 ꯑꯃꯗꯤ ꯀꯦꯔꯣꯁꯤꯟ ꯇꯦꯡꯀꯔ ꯃꯉꯥ ꯑꯃꯁꯨꯡ ꯁꯤꯃꯦꯟꯠ ꯒꯥꯔꯤ ꯃꯔꯤ ꯌꯥꯎꯔꯤ꯫ ꯉꯁꯤꯒꯤ ꯑꯣꯏꯅꯗꯤ ꯄꯣꯠꯆꯩ ꯊꯟꯅ ꯌꯥꯎꯕ ꯒꯥꯔꯤ ꯑꯃꯠꯇ ꯖꯤꯔꯤꯕꯥꯝꯗ ꯄꯟꯗꯨꯅ ꯂꯩꯍꯧꯗ꯭ꯔꯦ꯫ ꯂꯩꯕꯥꯛ ꯑꯁꯤꯒꯤ ꯅꯣꯡꯄꯣꯛ ꯊꯪꯕ ꯁꯦꯛꯇꯔꯗ ꯑꯣꯄꯔꯦꯁꯟꯒꯤ ꯁꯦꯝ ꯁꯥꯕ ꯍꯦꯟꯒꯠꯍꯟꯅꯕꯒꯤ ꯃꯇꯥꯡꯗ ꯉꯔꯥꯡ ꯒꯨꯋꯥꯍꯥꯇꯤꯗ ꯚꯥꯔꯠ ꯂꯥꯟꯃꯤ ꯑꯃꯁꯨꯡ ꯅꯣꯔꯊ ꯏꯁ꯭ꯠ ꯐ꯭ꯔꯟꯇꯤꯌꯔ ꯔꯦꯜꯋꯦꯁꯀꯤ ꯃꯀꯣꯛ ꯊꯣꯡꯕ ꯑꯣꯐꯤꯁꯤꯌꯦꯜꯁꯤꯡ ꯋꯥꯔꯤ ꯁꯥꯟꯅꯈ꯭ꯔꯦ꯫ ꯗꯤꯐꯦꯟꯁꯀꯤ ꯋꯥꯔꯣꯜ ꯑꯃꯅ ꯍꯥꯏ, ꯋꯥꯊꯣꯛ ꯑꯃ ꯊꯣꯔꯛꯄ ꯃꯇꯝꯗ ꯈꯣꯡꯖꯦꯜ ꯌꯥꯡꯅ ꯊꯕꯛ ꯄꯥꯏꯈꯠꯄ ꯉꯝꯅꯕ ꯄꯥꯝꯕꯩꯁꯤꯡ ꯄꯨꯟꯅ ꯄꯨꯊꯣꯛꯃꯤꯟꯅꯅꯕꯒꯤ ꯃꯇꯥꯡꯗ ꯃꯤꯐꯝꯗꯨꯅ ꯀꯨꯞꯅ ꯈꯟꯅꯈꯤ꯫ ꯁꯔꯀꯥꯔꯒꯤ ꯆꯥꯗꯤꯡ ꯍꯟꯊꯍꯟꯕ, ꯏꯟꯐ꯭ꯔꯥꯁ꯭ꯇ꯭ꯔꯛꯆꯔ ꯍꯤꯔꯝ ꯑꯅꯤ ꯊꯣꯛꯅ ꯁꯤꯖꯤꯟꯅꯕ ꯌꯥꯕ ꯃꯑꯣꯡꯗ ꯁꯦꯝꯒꯠꯄ, ꯂꯣꯖꯤꯁꯇꯤꯛꯀꯤ ꯊꯕꯛ ꯐꯒꯠꯍꯟꯅꯕꯒꯤ ꯃꯇꯥꯡꯗ ꯃꯄꯨꯡ ꯑꯣꯏꯕ ꯃꯤꯠꯌꯦꯡ ꯊꯝꯈꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯃꯩ ꯃꯦꯒꯥꯋꯥꯠ 1,500 ꯔꯣꯝ ꯄꯨꯊꯣꯛꯀꯗꯕ ꯂꯨꯄꯥ ꯀꯣꯇꯤ 2,584 ꯍꯦꯟꯅ ꯆꯪꯅ ꯑꯄꯤꯛꯄ ꯍꯥꯏꯗ꯭ꯔꯣ ꯄꯥꯋꯔ ꯄ꯭ꯔꯣꯖꯦꯛꯁꯤꯡ ꯄꯥꯏꯈꯠꯄ ꯀꯦꯟꯗ꯭ꯔꯒꯤ ꯃꯟꯇ꯭ꯔꯤ ꯃꯟꯗꯜꯅ ꯌꯥꯔꯦ꯫ Small Hydro Power Development Scheme ꯑꯁꯤ ꯁꯦꯟꯕꯥ ꯆꯍꯤ 2026-27ꯇꯒꯤ 2030-31 ꯐꯥꯎꯒꯤ ꯃꯅꯨꯡꯗ ꯄꯥꯏꯈꯠꯀꯅꯤ꯫ ꯃꯁꯤꯅ ꯑꯄꯤꯛꯄ ꯍꯥꯏꯗ꯭ꯔꯣ ꯄꯥꯋꯔ ꯁꯦꯛꯇꯔꯗ ꯂꯨꯄꯥ ꯀꯣꯇꯤ 15,000 ꯊꯥꯗꯍꯟꯕ ꯉꯝꯗꯨꯅ ꯀ꯭ꯂꯤꯟ ꯏꯅꯔꯖꯤ ꯄꯨꯊꯣꯛꯄꯗ ꯍꯦꯟꯅ ꯃꯇꯦꯡ ꯑꯣꯏꯔꯒꯅꯤ꯫ ꯃꯅꯨꯡ ꯍꯨꯟꯖꯤꯟꯕ ꯃꯐꯝꯁꯤꯡ ꯑꯃꯁꯨꯡ ꯈꯨꯡꯒꯪꯒꯤ ꯂꯝꯗ ꯁꯦꯜ ꯊꯥꯗꯗꯨꯅ ꯁꯤꯡꯊꯥꯅꯤꯡꯉꯥꯏ ꯑꯣꯏꯕ ꯃꯑꯣꯡꯗ ꯊꯕꯛ ꯄꯤꯅꯕꯒꯤ ꯈꯨꯗꯣꯡꯆꯥꯕꯁꯨ ꯂꯩꯍꯜꯂꯒꯅꯤ꯫ ꯅ꯭ꯌꯨ ꯗꯦꯜꯂꯤꯗ ꯃꯟꯇ꯭ꯔꯤ ꯃꯟꯗꯜꯒꯤ ꯃꯤꯐꯝ ꯂꯣꯏꯔꯕ ꯇꯨꯡꯗ ꯄꯥꯎꯃꯤꯁꯤꯡꯗ ꯋꯥ ꯉꯥꯡꯕꯗ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯃꯟꯇ꯭ꯔꯤ ꯑꯁ꯭ꯋꯤꯅꯤ ꯕꯩꯁꯅꯣꯅ ꯍꯥꯏ, ꯇꯨꯡꯗ ꯑꯄꯤꯛꯄ ꯍꯥꯏꯗ꯭ꯔꯣ ꯄ꯭ꯔꯣꯖꯦꯛꯁꯤꯡꯒꯤ ꯄꯔꯤꯡ ꯑꯃ ꯁꯦꯝꯅꯅꯕ ꯁ꯭ꯀꯤꯝ ꯑꯁꯤꯅ ꯔꯥꯖ꯭ꯌꯁꯤꯡꯗ ꯄ꯭ꯔꯣꯖꯦꯛ 200 ꯔꯣꯝꯒꯤ ꯗꯤꯇꯦꯜ ꯄ꯭ꯔꯣꯖꯦꯛ ꯔꯤꯄꯣꯔꯠ ꯄꯤꯍꯟꯅꯕꯁꯨ ꯄꯨꯛꯅꯤꯡ ꯊꯧꯒꯠꯀꯅꯤ꯫ ꯂꯨꯄꯥ ꯀꯣꯇꯤ 33,660 ꯀꯥꯏꯊꯣꯛꯇꯨꯅ Plug and Play Industrial Park 100 ꯁꯦꯝꯒꯠꯅꯕꯁꯨ ꯃꯟꯇ꯭ꯔꯤ ꯃꯟꯗꯜꯅ ꯚꯥꯔꯠ ꯎꯗ꯭ꯌꯣꯒꯤꯛ ꯕꯤꯀꯥꯁ ꯌꯣꯖꯅꯥ, ꯚꯥꯕ꯭ꯌꯥ ꯑꯌꯥꯕ ꯄꯤꯈ꯭ꯔꯦ꯫ ꯂꯧꯃꯤꯁꯤꯡꯒꯤ ꯌꯥꯏꯐ ꯊꯧꯔꯥꯡ ꯍꯦꯟꯅ ꯐꯒꯠꯍꯟꯅꯕ ꯑꯃꯁꯨꯡ ꯑꯥꯠꯃꯅꯤꯔꯚꯔ ꯚꯥꯔꯠꯀꯤ ꯋꯥꯈꯜꯂꯣꯟ ꯍꯦꯟꯅ ꯈꯨꯃꯥꯡ ꯆꯥꯎꯁꯤꯟꯍꯟꯅꯕ ꯁꯤꯡꯊꯥꯅꯤꯡꯉꯥꯏ ꯑꯣꯏꯕ ꯈꯣꯡꯊꯥꯡ ꯑꯃ ꯑꯣꯏꯅ ꯁꯦꯟꯕꯥ ꯆꯍꯤ 2023-24ꯒꯤ ꯂꯁꯤꯡ ꯂꯣꯛꯄ ꯃꯇꯝꯒꯤ ꯑꯣꯏꯅ ꯃꯤꯅꯤꯃꯝ ꯁꯄꯣꯔꯠ ꯄ꯭ꯔꯥꯏꯁꯀꯤ ꯑꯣꯏꯅ ꯀꯣꯇꯟ ꯀꯣꯔꯄꯣꯔꯦꯁꯟ ꯑꯣꯐ ꯏꯟꯗꯤꯌꯥꯗ ꯂꯨꯄꯥ ꯀꯣꯇꯤ 1,718 ꯍꯦꯟꯕꯒꯤ ꯁꯦꯟꯐꯝ ꯄꯤꯊꯅꯕꯁꯨ ꯃꯟꯇ꯭ꯔꯤ ꯃꯟꯗꯜꯅ ꯌꯥꯔꯦ꯫ BJPꯒꯤ ꯁꯦꯟꯇ꯭ꯔꯦꯜ ꯏꯂꯦꯛꯁꯟ ꯀꯃꯤꯇꯤꯒꯤ ꯉꯔꯥꯡ ꯅ꯭ꯌꯨ ꯗꯦꯜꯂꯤꯗ ꯂꯩꯕ ꯗꯣꯜꯒꯤ ꯍꯦꯗꯀ꯭ꯋꯥꯔꯇꯔꯁꯇ ꯄꯥꯡꯊꯣꯛꯈ꯭ꯔꯦ꯫ ꯃꯤꯐꯝ ꯑꯗꯨꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯒ꯭ꯔꯤꯍ ꯃꯟꯇ꯭ꯔꯤ ꯑꯃꯤꯠ ꯁꯥꯍ, ꯉꯥꯛꯁꯦꯜ ꯃꯟꯇ꯭ꯔꯤ ꯔꯥꯖꯅꯥꯊ ꯁꯤꯡ, BJP president Nitin ꯅꯕꯤꯟ ꯑꯃꯁꯨꯡ ꯗꯣꯜꯒꯤ ꯃꯀꯣꯛ ꯊꯣꯡꯕ ꯂꯨꯆꯤꯡꯕꯁꯤꯡ ꯁꯔꯨꯛ ꯌꯥꯈꯤ꯫ ꯃꯤꯐꯝ ꯑꯗꯨ ꯂꯥꯛꯂꯤꯕ ꯄꯨꯗꯨꯆꯦꯔꯤ ꯕꯤꯙꯥꯟ ꯁꯚꯥ ꯃꯤꯈꯜꯒꯤ ꯃꯤꯔꯦꯞꯁꯤꯡꯒꯤ ꯃꯤꯡ ꯑꯔꯣꯏꯕ ꯑꯣꯏꯅ ꯂꯦꯞꯊꯣꯛꯅꯕ ꯄꯥꯡꯊꯣꯛꯄꯅꯤ꯫ ꯏꯂꯦꯛꯁꯟ ꯀꯃꯤꯁꯟꯅ ꯅꯣꯡꯆꯨꯞ ꯕꯦꯡꯒꯣꯜꯒꯤ ꯑꯦꯗꯃꯤꯅꯤꯁꯇ꯭ꯔꯦꯇꯤꯚ ꯑꯃꯁꯨꯡ ꯄꯨꯂꯤꯁ ꯑꯣꯐꯤꯁꯤꯌꯦꯜꯁꯤꯡꯒꯤ ꯐꯝ ꯍꯣꯡꯗꯣꯛ ꯍꯣꯡꯖꯤꯟ ꯆꯥꯎꯅ ꯇꯧꯈ꯭ꯔꯦ꯫ ꯀꯃꯤꯁꯟꯅ ꯗꯤꯁꯇ꯭ꯔꯤꯛ ꯏꯂꯦꯛꯁꯟ ꯑꯣꯐꯤꯁꯥꯔ ꯑꯣꯏꯅ ꯊꯕꯛ ꯄꯨꯔꯤꯕ ꯗꯤꯁꯇ꯭ꯔꯤꯛ ꯃꯦꯖꯤꯁꯇ꯭ꯔꯦꯠ 11 ꯂꯧꯊꯣꯛꯈ꯭ꯔꯦ꯫ ꯀꯨꯠꯁ ꯕꯤꯍꯥꯔ, ꯖꯜꯄꯥꯏꯒꯨꯔꯤ, ꯃꯥꯜꯗꯥ, ꯃꯨꯔꯁꯤꯗꯥꯕꯥꯗ, ꯅꯥꯗꯤꯌꯥ ꯑꯃꯁꯨꯡ ꯅꯣꯔꯠ ꯑꯃꯁꯨꯡ ꯁꯥꯎꯠ 24 ꯄꯔꯒꯅꯥꯁ ꯌꯥꯎꯅ ꯖꯤꯂꯥꯁꯤꯡ ꯑꯁꯤꯒꯤ ꯑꯣꯐꯤꯁꯤꯌꯦꯜꯁꯤꯡ ꯅꯧꯅ ꯍꯥꯞꯆꯤꯟꯈ꯭ꯔꯦ꯫ ꯃꯗꯨꯒꯤ ꯃꯃꯥꯡꯗ DIG ꯊꯥꯛꯀꯤ ꯑꯣꯐꯤꯁꯥꯔ ꯃꯉꯥꯁꯨ ꯂꯧꯊꯣꯛꯈ꯭ꯔꯦ꯫ ꯀꯃꯤꯁꯟꯅ ꯍꯥꯏ ꯑꯣꯔꯗꯔ ꯑꯁꯤ ꯈꯨꯗꯛꯇꯒꯤ ꯆꯠꯅꯔꯦ, ꯑꯗꯨꯅ ꯑꯣꯐꯤꯁꯥꯔꯁꯤꯡꯅ ꯃꯈꯣꯏꯒꯤ ꯑꯅꯧꯕ ꯐꯝ ꯄꯥꯏꯕꯒꯤ ꯋꯥꯔꯣꯜ ꯑꯁꯤ ꯅꯨꯡꯊꯤꯜ ꯄꯨꯡ 3 ꯐꯥꯎꯕꯗ ꯄꯤꯈꯠꯂꯛꯀꯗꯕꯅꯤ꯫ ꯂꯧꯊꯣꯛꯈ꯭ꯔꯕ ꯑꯣꯐꯤꯁꯤꯌꯦꯜꯁꯤꯡ ꯃꯤꯈꯜꯒꯤ ꯊꯕꯛ ꯂꯣꯏꯗ꯭ꯔꯤꯕ ꯐꯥꯎꯕꯗꯤ ꯃꯤꯈꯜꯒ ꯃꯔꯤ ꯂꯩꯅꯕ ꯊꯕꯛ ꯑꯃꯠꯇ ꯄꯥꯏꯍꯜꯂꯣꯏ꯫ ꯏꯌꯥꯔ ꯏꯟꯗꯤꯌꯥ ꯑꯃꯁꯨꯡ ꯏꯌꯥꯔ ꯏꯟꯗꯤꯌꯥ ꯑꯦꯛꯁꯄ꯭ꯔꯦꯁꯅ ꯉꯁꯤ ꯅꯣꯡꯆꯨꯞ ꯑꯦꯁꯤꯌꯥ ꯂꯝꯗꯝꯗ ꯁꯦꯗꯨꯜ ꯑꯃꯁꯨꯡ ꯅꯣꯟ ꯁꯦꯗꯨꯜ ꯐ꯭ꯂꯥꯏꯠ 48 ꯍꯟꯒꯠ ꯍꯟꯗ ꯄꯥꯏꯒꯅꯤ꯫ ꯀꯦꯔꯤꯌꯔ ꯑꯅꯤꯃꯛꯅ ꯖꯦꯗꯥ ꯑꯃꯁꯨꯡ ꯃꯁꯀꯦꯠꯇ ꯔꯤꯒꯨꯂꯔ ꯁꯥꯔꯚꯤꯁ ꯑꯗꯨꯃꯛ ꯇꯧꯒꯅꯤ꯫ ꯃꯗꯨꯒꯤ ꯃꯅꯨꯡꯗ ꯚꯥꯔꯠ ꯑꯃꯁꯨꯡ ꯖꯦꯗꯥꯒꯤ ꯃꯔꯛꯇ ꯄꯥꯏꯕ ꯐ꯭ꯂꯥꯏꯠ 16 ꯌꯥꯎꯔꯤ꯫ ꯏꯌꯥꯔ ꯏꯟꯗꯤꯌꯥꯅ ꯗꯤꯜꯂꯤ ꯑꯃꯁꯨꯡ ꯃꯨꯝꯕꯥꯏꯗꯒꯤ ꯔꯤꯇꯔꯟ ꯁꯥꯔꯚꯤꯁ ꯑꯃꯃꯝ ꯑꯣꯄꯔꯦꯠ ꯇꯧꯒꯅꯤ, ꯑꯗꯨꯒ ꯏꯌꯥꯔ ꯏꯟꯗꯤꯌꯥ ꯑꯦꯛꯁꯄ꯭ꯔꯦꯁꯅ ꯕꯦꯡꯒꯂꯨꯔꯨ, ꯍꯥꯏꯗ꯭ꯔꯕꯥꯗ ꯑꯃꯁꯨꯡ ꯀꯣꯖꯤꯀꯣꯗꯇꯒꯤ ꯄꯥꯏꯒꯅꯤ꯫ ꯃꯁꯀꯦꯠꯇꯒꯤ ꯗꯤꯜꯂꯤ, ꯀꯣꯖꯤꯀꯣꯗ ꯑꯃꯁꯨꯡ ꯃꯨꯝꯕꯥꯏ ꯌꯧꯒꯗꯕ ꯁꯦꯗꯨꯜ ꯐ꯭ꯂꯥꯏꯠ ꯇꯔꯨꯛ ꯄꯥꯏꯒꯅꯤ꯫ ꯀꯇꯥꯔꯒꯤ ꯔꯥꯁ ꯂꯐꯥꯟ ꯏꯟꯗꯁꯇ꯭ꯔꯤꯌꯦꯜ ꯁꯤꯇꯤꯗ ꯉꯔꯥꯡ ꯏꯔꯥꯟꯒꯤ ꯃꯤꯁꯥꯏꯜꯁꯤꯡ ꯀꯥꯞꯁꯤꯜꯂꯛꯄꯗꯒꯤ ꯂꯩꯕꯥꯛ ꯑꯅꯤꯒꯤ ꯃꯔꯛꯇ ꯀꯨꯠꯅꯤꯇꯤꯒꯤ ꯑꯣꯏꯕ ꯎꯡꯈꯠꯅꯕ ꯍꯦꯟꯒꯠꯂꯦ꯫ ꯀꯇꯥꯔ ꯁꯔꯀꯥꯔꯒꯤ ꯄꯦꯇ꯭ꯔꯣꯂꯤꯌꯝ ꯀꯝꯄꯅꯤ ꯀꯇꯥꯔ ꯏꯅꯔꯖꯤꯅ ꯍꯥꯏ, ꯄꯥꯛꯇꯛꯅꯅ ꯑꯃꯥꯡ ꯑꯇꯥ ꯊꯣꯔꯛꯄꯗꯒꯤ ꯃꯩ ꯆꯥꯛꯂꯛꯄ ꯃꯨꯠꯊꯠꯅꯕ ꯈꯨꯗꯛꯇ ꯏꯃꯔꯖꯦꯟꯁꯤ ꯔꯦꯁꯄꯣꯟꯁ ꯇꯤꯝꯁꯤꯡ ꯊꯥꯖꯤꯟꯈꯤ꯫ ꯀꯝꯄꯅꯤ ꯑꯁꯤꯅ ꯍꯥꯏ, ꯍꯧꯖꯤꯛ ꯐꯥꯎꯕꯗꯤ ꯃꯤꯁꯤ ꯃꯤꯅꯥ ꯊꯣꯛꯄꯒꯤ ꯄꯥꯎ ꯂꯩꯇꯦ꯫ ꯃꯔꯛ ꯑꯁꯤꯗ ꯀꯇꯥꯔꯒꯤ ꯃꯄꯥꯜ ꯊꯧꯔꯝ ꯃꯟꯇ꯭ꯔꯥꯂꯌꯅ ꯏꯔꯥꯟꯒꯤ ꯗꯤꯄ꯭ꯂꯣꯃꯦꯇꯤꯛꯁꯤꯡ, ꯃꯤꯂꯤꯇꯔꯤ ꯑꯃꯁꯨꯡ ꯁꯦꯀ꯭ꯌꯨꯔꯤꯇꯤꯒꯤ ꯑꯦꯇꯦꯆꯤꯁꯤꯡ ꯑꯃꯁꯨꯡ ꯃꯈꯣꯏꯒꯤ ꯁ꯭ꯇꯥꯐꯁꯤꯡ ꯂꯩꯕꯥꯛ ꯑꯗꯨ ꯊꯥꯗꯣꯛꯇꯨꯅ ꯆꯠꯈꯤꯅꯕ ꯈꯪꯍꯟꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ꯫ ꯃꯅꯤꯄꯨꯔꯗ ꯉꯁꯤ ꯃꯍꯧꯁꯥꯒꯤ ꯆꯠꯅꯕꯤ ꯑꯃꯁꯨꯡ ꯍꯔꯥꯎ ꯇꯌꯥꯝꯕꯒ ꯂꯣꯏꯅꯅ ꯁꯖꯤꯕꯨ ꯅꯣꯡꯃ ꯄꯥꯟꯕ ꯆꯩꯔꯥꯎꯕ ꯄꯥꯡꯊꯣꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯔꯥꯖ꯭ꯌꯄꯥꯜ ꯑꯖꯌ ꯀꯨꯃꯥꯔ ꯚꯜꯂꯥ ꯑꯃꯁꯨꯡ ꯃꯨꯈ꯭ꯌ ꯃꯟꯇ꯭ꯔꯤ ꯌꯨꯝꯅꯥꯝ ꯈꯦꯝꯆꯥꯟ ꯌꯥꯎꯅ ꯂꯨꯆꯤꯡꯕ ꯀꯌꯥꯅ ꯅꯨꯃꯤꯠꯁꯤꯗ ꯌꯥꯏꯐ ꯄꯥꯎꯖꯦꯜ ꯄꯤꯔꯤ꯫ IEC Programme for Viksit Bharat Guarantee for Rozgar and Ajeevika Mission ꯒ꯭ꯔꯥꯃꯤꯟꯗ ꯌꯨꯝꯐꯝ ꯑꯣꯏꯕ ꯅꯣꯡꯃꯒꯤ ꯖꯅ ꯁꯝꯕꯥꯗꯀꯤ ꯃꯇꯥꯡꯗ ꯃꯦꯗꯤꯌꯥ ꯗꯥꯏꯂꯣꯒ ꯑꯃ ꯍꯌꯦꯡ ꯏꯝꯐꯥꯜꯗ ꯄꯥꯡꯊꯣꯛꯀꯗꯧꯔꯤ꯫ ꯃꯩ ꯃꯦꯒꯥꯋꯥꯠ 1500 ꯔꯣꯝ ꯄꯨꯊꯣꯛꯀꯗꯕ ꯂꯨꯄꯥ ꯀꯣꯇꯤ 2584 ꯍꯦꯟꯅ ꯆꯪꯕ ꯑꯄꯤꯛꯄ ꯍꯥꯏꯗ꯭ꯔꯣ ꯄꯥꯋꯔ ꯄ꯭ꯔꯣꯖꯦꯛꯁꯤꯡ ꯄꯥꯏꯈꯠꯅꯕ ꯀꯦꯟꯗ꯭ꯔꯒꯤ ꯃꯟꯇ꯭ꯔꯤ ꯃꯟꯗꯜꯅ ꯌꯥꯔꯦ ꯑꯃꯁꯨꯡ ꯑꯦꯌꯥꯔ ꯏꯟꯗꯤꯌꯥ ꯑꯃꯗꯤ ꯑꯦꯌꯥꯔ ꯏꯟꯗꯤꯌꯥ ꯑꯦꯛꯁꯄ꯭ꯔꯦꯁꯅ ꯉꯁꯤ ꯅꯣꯡꯆꯨꯞ ꯑꯦꯁꯤꯌꯥ ꯂꯝꯗꯝꯗ ꯐ꯭ꯂꯥꯏꯠ 48 ꯍꯟꯒꯠ ꯍꯟꯗꯥ ꯄꯥꯏꯒꯅꯤ꯫ ꯄꯥꯎ ꯂꯣꯏꯖꯔꯦ꯫